ꯖꯣꯂꯤꯕꯨ ꯃꯁꯛ ꯈꯪꯗꯕ ꯃꯤꯅ ꯐꯥꯗꯨꯅ ꯄꯨꯈ꯭ꯔꯦ ꯍꯥꯏꯕꯁꯤ ꯃꯤꯁꯅꯥ ꯈꯪꯕ ꯅꯠꯇꯦ꯫ ꯃꯥꯗꯤ ꯁ꯭ꯀꯨꯜꯗ ꯆꯠꯂꯨꯕꯅꯤꯅ꯫ ꯑꯗꯨꯒ ꯖꯣꯂꯤ ꯍꯜꯂꯛꯇ꯭ꯔꯕꯁꯨ ꯔꯦꯟꯇ ꯍꯜꯂꯛꯄ ꯃꯇꯝꯁꯤ ꯃꯤꯁꯅꯥꯅ ꯍꯥꯟꯕꯅꯤꯅ ꯀꯩꯁꯨ ꯈꯟꯗ ꯃꯥꯅ ꯊꯣꯛꯄ ꯂꯩꯊꯣꯛꯏ꯫ ꯑꯗꯨꯕꯨ ꯅꯥꯀꯜ ꯑꯃꯗꯅ ꯇꯧꯅꯔꯤꯕ ꯏꯔꯥꯡꯗꯨꯗ ꯗꯦꯕꯦꯟ ꯂꯩꯐꯝ ꯈꯪꯗ꯭ꯔꯦ꯫ ꯄꯨꯂꯤꯁꯇ ꯇꯥꯛꯀꯦ ꯍꯥꯏꯔꯁꯨ ꯃꯆꯥꯕꯨ ꯈꯨꯗꯣꯡꯊꯤꯕ ꯅꯪꯒꯅꯤ ꯍꯥꯏꯔꯛꯈꯤꯕꯗꯨꯅ ꯄꯥꯡꯒꯜ ꯊꯣꯛꯄꯁꯨ ꯉꯝꯗ꯭ꯔꯦ꯫ ꯑꯗꯨꯒ ꯂꯨꯈꯣꯏꯒꯤ ꯏꯃꯨꯡꯗ ꯄꯥꯎ ꯍꯥꯏꯔꯒ ꯋꯥꯁꯤ ꯈꯟꯅꯃꯤꯟꯅꯒꯗꯕꯁꯨ ꯖꯣꯂꯤꯅ ꯐꯥꯈꯤꯕꯒꯤ ꯃꯔꯝꯁꯤ ꯃꯈꯣꯏꯅ ꯂꯨꯍꯣꯡꯅꯕ ꯁꯤꯜꯂꯤꯕ ꯊꯧꯔꯥꯡꯗꯨ ꯂꯦꯞꯄꯨ, ꯂꯨꯍꯣꯡꯕ ꯇꯣꯛꯑꯁꯤ ꯍꯥꯏꯌꯨ ꯍꯥꯏꯅ ꯇꯧꯔꯛꯈꯤꯕ ꯙꯞꯇꯨꯅꯁꯨ ꯗꯦꯕꯦꯟ ꯋꯥꯗꯨ ꯍꯧꯗꯣꯛꯄ ꯉꯝꯗ ꯇꯨꯃꯤꯟ ꯂꯩꯕꯅꯤ꯫ ꯂꯨꯍꯣꯡꯕ ꯇꯣꯛꯅꯕ ꯍꯥꯏꯔꯛꯂꯤꯗꯨꯁꯨ ꯃꯔꯝ ꯄꯤꯗꯦ꯫ ꯁꯨꯞꯅꯇꯒꯤ ꯂꯨꯍꯣꯡꯕ ꯀꯥꯏꯍꯜꯂꯨ, ꯂꯨꯍꯣꯡꯕꯒꯤ ꯋꯥꯐꯝꯗꯨ ꯈꯨꯗꯛꯇ ꯇꯣꯛꯅꯕ ꯅꯨꯄꯥ ꯃꯌꯨꯝꯗ ꯍꯥꯏꯈꯣ ꯍꯥꯏꯔꯛꯄ ꯃꯇꯧꯗꯨꯗ ꯎꯄꯥꯏ ꯂꯩꯔꯛꯇꯕꯗꯒꯤ ꯂꯝꯕꯤ ꯊꯤꯔꯛꯄꯗ ꯔꯤꯇꯥ ꯄꯤꯕꯥꯒꯤ ꯅꯥꯛꯇ ꯂꯥꯛꯈꯤꯕꯅꯤ꯫ ꯅꯥꯀꯜ ꯑꯃꯗꯅ ꯈꯔ ꯂꯥꯞꯄ ꯃꯐꯝ ꯑꯃꯗ ꯁꯥꯕ ꯂꯣꯏꯁꯤꯟꯗ꯭ꯔꯤꯕ ꯃꯄꯥ ꯀꯤꯌꯥꯝꯕꯒꯤ ꯀꯣꯟꯇ꯭ꯔꯦꯛ ꯑꯃꯗꯅꯤ꯫ ꯖꯣꯂꯤ ꯃꯈꯨꯠ ꯃꯁꯥ ꯄꯨꯜꯂꯒ ꯑꯐꯥ ꯑꯄꯨꯟꯃꯛꯇꯤ ꯇꯧꯗꯦ, ꯑꯗꯨꯕꯨ ꯑꯀꯣꯏꯕꯗꯨꯗꯤ ꯐꯠꯇ꯭ꯔꯕꯁꯤꯡꯒꯤ ꯈꯧꯕꯨꯅꯥꯏ ꯑꯉꯥꯡꯁꯤꯡꯅ ꯀꯣꯏꯁꯤꯟꯗꯨꯅ ꯂꯩꯔꯝꯃꯤ꯫ ꯑꯗꯨꯅ ꯆꯦꯟꯊꯣꯛꯀꯦ ꯍꯥꯏꯔꯁꯨ ꯉꯝꯗꯕꯅꯤ꯫ ꯂꯩꯔꯤꯕ ꯑꯀꯣꯏꯕꯗꯨ ꯑꯀꯤꯕ ꯃꯤꯠꯌꯦꯡꯅ ꯑꯃꯨꯛꯇꯪ ꯀꯣꯏꯅ ꯌꯦꯡꯂꯛꯏ꯫ ꯑꯗꯨꯒ, "ꯀꯩꯒꯤꯅꯣ? ꯑꯩꯒꯤ ꯀꯔꯤ ꯏꯔꯥꯜꯅꯣ ꯅꯣꯏꯅ ꯑꯩꯕꯨ ꯁꯨꯃꯥꯏꯅ ꯇꯧꯔꯤꯁꯦ? ꯀꯅꯥ ꯀꯅꯥꯅꯣ ꯅꯣꯏ? ꯅꯣꯏ ꯀꯅꯥ ꯀꯅꯥꯅꯣ?" ꯀꯅꯥꯝꯇ ꯈꯨꯝꯗꯦ꯫ ꯂꯩꯔꯤꯕ ꯑꯉꯥꯡꯁꯤꯡꯗꯣ ꯖꯣꯂꯤꯗ ꯌꯦꯡꯗꯨꯅ ꯂꯩ꯫ ꯇꯥꯟꯖꯥꯗꯨꯗ ꯑꯃꯤꯇ꯭ꯔ ꯗꯦꯕꯔꯥꯖꯀꯤ ꯃꯥꯡ ꯊꯥꯗꯨꯅ ꯖꯣꯂꯤꯅ ꯂꯩꯔꯤꯕ ꯃꯐꯝꯗꯨꯗ ꯆꯪꯂꯛꯏ꯫ ꯑꯗꯨꯒ ꯆꯧꯀ꯭ꯔꯤ ꯑꯃ ꯊꯥꯔꯒ ꯖꯣꯂꯤꯒꯤ ꯃꯅꯥꯛ ꯈꯔ ꯅꯛꯅ ꯐꯝꯂꯛꯏ꯫ ꯗꯦꯕꯔꯥꯖꯅ ꯑꯃꯤꯇ꯭ꯔꯅ ꯐꯝꯂꯤꯕ ꯆꯧꯀ꯭ꯔꯤꯗꯨꯒꯤ ꯅꯥꯀꯜ ꯑꯣꯏꯔꯞ ꯂꯦꯞꯄꯤ꯫ ꯂꯩꯔꯤꯕ ꯑꯉꯥꯡꯈꯩꯗꯨꯗ ꯌꯦꯡꯂꯒ ꯑꯃꯤꯇ꯭ꯔꯅ, "ꯍꯩ, ꯅꯣꯏ ꯈꯔ ꯃꯈꯥꯗ ꯂꯩꯌꯨ, ꯃꯤꯠ ꯅꯥ ꯁꯤꯡꯉꯨ꯫ ꯐꯅꯤ ꯇꯥꯃꯣ꯫" ꯍꯥꯏꯔꯝꯂꯒ ꯃꯣꯏ ꯑꯍꯨꯝ ꯃꯔꯤ ꯊꯣꯛꯈ꯭ꯔꯦ꯫ ꯑꯗꯨꯒ ꯃꯐꯝꯗꯨꯗ ꯃꯣꯏ ꯑꯅꯤ ꯑꯍꯨꯝ ꯂꯩꯍꯧꯏ꯫ ꯖꯣꯂꯤ ꯑꯃꯤꯇ꯭ꯔꯒꯤ ꯃꯁꯛꯇꯨꯗ ꯎꯕꯗ ꯃꯁꯥꯗꯣ ꯐꯝꯅ ꯐꯝꯅ ꯇꯨꯡ ꯈꯖꯤꯛ ꯍꯜꯂꯤ, ꯑꯗꯨꯒ ꯀꯤꯅ ꯃꯁꯥ ꯇꯥꯁꯤꯜꯂꯒ ꯐꯝꯃꯤ꯫ ꯑꯃꯤꯇ꯭ꯔ ꯖꯣꯂꯤꯗ ꯃꯃꯤꯠ ꯈꯨꯖꯤꯟꯗꯨꯅ ꯍꯥꯏꯐꯦꯠ ꯌꯦꯡꯉꯤ, ꯑꯗꯨꯒ ꯗꯦꯕꯔꯥꯖꯇ ꯍꯥꯏꯔꯛꯏ, "ꯅꯥꯎ, ꯁꯤꯗꯤ ꯃꯁꯛ ꯐꯖꯩꯅꯦ꯫ ꯅꯪ ꯗꯥꯁꯅꯥꯅ ꯂꯧꯔꯁꯨ ꯅꯪꯅ ꯏꯇꯩꯃ ꯑꯗꯨꯝ ꯀꯧꯅꯤ꯫ ꯑꯩꯅ ꯂꯧꯔꯁꯨ ꯏꯇꯩꯃ ꯑꯗꯨꯝ ꯀꯧꯅꯤ꯫ ꯆꯞ ꯃꯥꯟꯅꯗ꯭ꯔꯅꯦ?" ꯗꯦꯕꯔꯥꯖ ꯅꯣꯛꯂꯛꯏ꯫ "ꯇꯥꯃꯣ, ꯑꯗꯨꯅꯕꯨ ꯐꯔꯗꯧ ꯃꯥꯟꯁꯤꯜꯂꯤ꯫ ꯀꯅꯥ ꯈꯪꯕ, ꯂꯨꯍꯣꯡꯕ ꯇꯣꯛꯍꯜꯂꯒ ꯏꯀꯥꯏꯕꯗꯒꯤ ꯁꯤꯗꯣꯛꯈ꯭ꯔꯗꯤ ꯃꯁꯛ ꯐꯖꯕꯁꯤꯁꯨ ꯄꯥꯝꯃꯨꯏ꯫ ꯇꯥꯃꯣꯒꯤ ꯑꯣꯏꯍꯧꯕꯅ ꯐꯕ꯭ꯔꯥꯅ ꯑꯩꯁꯨ ꯈꯜꯂꯛꯏ꯫" ꯑꯃꯤꯇ꯭ꯔ ꯖꯣꯂꯤꯗ ꯑꯗꯨꯝ ꯌꯦꯡꯂꯒ ꯍꯥꯎꯇꯅ ꯅꯣꯛꯂꯒ ꯍꯥꯏꯔꯛꯏ꯫ "ꯍꯩ, ꯅꯨꯄꯤ ꯃꯆꯥ, ꯇꯥꯕ꯭ꯔꯥ ꯍꯥꯏꯅꯔꯤꯁꯦ? ꯅꯃꯥꯟꯅꯕꯤ ꯃꯌꯥꯝ ꯃꯃꯥꯡꯗ ꯂꯨꯍꯣꯡꯕ ꯀꯥꯏꯔꯦꯅ ꯋꯥ ꯋꯥ ꯂꯥꯎꯔꯒ ꯏꯀꯥꯏꯕ ꯅꯪꯗꯧ ꯃꯍꯨꯠ ꯅꯪꯒꯤ ꯄꯤꯕꯥꯗ ꯂꯨꯍꯣꯡꯕꯁꯤ ꯇꯣꯛꯑꯁꯤ꯫ ꯑꯩꯒꯤꯗꯤ ꯇꯥꯃꯣ ꯑꯃꯤꯇ꯭ꯔ ꯂꯩꯔꯦꯅ ꯑꯃꯨꯛꯇ ꯍꯥꯏꯈꯣꯗꯅ꯫ ꯍꯥ? ꯅꯪ ꯉꯝꯃꯣꯏꯗ꯭ꯔꯅꯦ?" ꯖꯣꯂꯤ ꯉꯁꯥꯏ ꯃꯈꯩꯗꯤ ꯑꯀꯤꯕ ꯃꯤꯠꯌꯦꯡꯅ ꯌꯦꯡꯂꯝꯕꯅꯤ, ꯑꯗꯨꯕꯨ ꯐꯠꯈꯤꯗ꯭ꯔꯕ ꯃꯆꯤꯟ ꯃꯅꯥꯎ ꯑꯅꯤꯗꯨꯅ ꯍꯥꯏꯔꯛꯂꯤꯕ ꯋꯥꯁꯤꯡꯗꯨꯅ ꯑꯁꯥꯎꯕ ꯃꯤꯠꯌꯦꯡꯗ ꯑꯣꯜꯂꯛꯏ꯫ ꯑꯗꯨꯒ ꯑꯃꯤꯇ꯭ꯔꯒꯤ ꯅꯥꯛꯇ ꯈꯖꯤꯛ ꯆꯪꯁꯤꯜꯂꯛꯑꯒ ꯃꯇꯤꯟ ꯁꯤꯠꯆꯤꯜꯂꯤ꯫ "ꯊꯨꯏ! ꯁꯥ! ꯇꯨꯀꯠꯆꯩ! ꯑꯗꯨꯛ ꯆꯥꯎꯈꯠꯇꯕ! ꯃꯤ ꯑꯃꯒꯤ ꯄꯨꯟꯁꯤꯒꯤ ꯏꯖꯠꯄꯨ ꯑꯗꯨꯛ ꯍꯟꯊꯅ ꯈꯟꯕ! ꯅꯣꯏꯅ ꯃꯔꯝ ꯆꯥꯗ ꯃꯤꯒꯤ ꯄꯨꯟꯁꯤꯗ ꯈꯨꯠ ꯊꯤꯡꯖꯤꯜꯂꯤꯕ ꯀꯩꯒꯤꯅꯣ? ꯍꯥꯏꯌꯣ! ꯅꯣꯏ ꯀꯅꯥ ꯀꯅꯥꯅꯣ? ꯍꯥꯏꯌꯣ! ꯑꯗꯨꯒ ꯑꯩꯅ ꯅꯣꯏꯗ ꯀꯩ ꯑꯀꯥꯏꯕ ꯇꯧꯈ꯭ꯔꯒꯦ? ꯂꯨꯍꯣꯡꯕ ꯇꯣꯛꯑꯣ ꯍꯥꯏꯕꯒꯤ ꯃꯔꯝ ꯃꯇꯤꯛ ꯆꯥꯅ ꯍꯥꯏꯌꯨ!" ꯑꯃꯤꯇ꯭ꯔ ꯆꯧꯀ꯭ꯔꯤꯗ ꯐꯝꯂꯝꯕꯗꯣ ꯍꯧꯒꯠꯂꯛꯏ, ꯑꯗꯨꯒ ꯖꯣꯂꯤꯒꯤ ꯃꯅꯥꯛ ꯅꯛꯅ ꯅꯤꯡꯈꯥꯡ ꯐꯝꯊꯔꯛꯏ꯫ ꯑꯗꯨꯒ ꯃꯃꯥꯏꯗ ꯄꯛꯂꯤꯕ ꯇꯤꯟꯗꯣ ꯖꯣꯂꯤꯗ ꯌꯦꯡꯅ ꯌꯦꯡꯅ ꯇꯩꯊꯣꯛꯏ꯫ ꯅꯣꯛꯐꯦꯠ ꯇꯧꯔꯒ, "ꯅꯪꯒꯤ ꯑꯀꯥꯏꯕ ꯇꯧꯕ, ꯅꯪꯒꯤ ꯅꯔꯥꯜ ꯍꯥꯏꯕꯨ ꯄꯤꯕꯥꯒ ꯅꯪꯒ ꯂꯨꯍꯣꯡꯅꯕ ꯁꯤꯟꯕꯗ ꯅꯪꯅ ꯌꯥꯗꯨꯅ ꯂꯩꯔꯝꯕꯒꯤ, ꯄꯤꯕꯥꯒꯤ ꯂꯝꯕꯤꯗ ꯅꯪꯅ ꯏꯟꯕꯒꯤ, ꯃꯁꯤꯅꯤ ꯅꯪꯒꯤ ꯅꯔꯥꯜ ꯍꯥꯏꯕꯨ꯫" ꯍꯥꯏꯔꯒ ꯑꯃꯤꯇ꯭ꯔ ꯗꯦꯕꯔꯥꯖꯇ ꯌꯦꯡꯂꯛꯏ, ꯈꯨꯠ ꯇꯤꯡꯊꯣꯔꯛꯏ꯫ ꯆꯦ ꯑꯃ ꯄꯤꯔꯛꯏ꯫ ꯑꯃꯤꯇ꯭ꯔ ꯂꯧꯏ, ꯑꯗꯨꯒ ꯖꯣꯂꯤꯒꯤ ꯃꯃꯥꯏ ꯃꯄꯥꯗ ꯊꯥꯡꯖꯤꯜꯂꯛꯑꯒ, "ꯀꯩꯒꯨꯝꯕ ꯅꯪꯅ ꯂꯨꯍꯣꯡꯕꯁꯤ ꯀꯥꯏꯕ ꯄꯥꯝꯗꯦ, ꯅꯠꯇ꯭ꯔꯒ ꯂꯨꯍꯣꯡꯕꯁꯤ ꯍꯥꯏꯗꯣꯛꯄ ꯉꯝꯂꯣꯏ ꯍꯥꯏꯔꯒꯅ, ꯆꯦꯁꯤꯗ ꯄꯤꯕꯥꯗ ꯅꯪꯅ ꯊꯦꯝꯂꯒ ꯁꯥꯏꯟ ꯇꯧꯍꯟꯕ꯫ ꯃꯗꯨ ꯉꯝꯗ꯭ꯔꯦ, ꯅꯪꯒꯤ ꯂꯨꯍꯣꯡꯕ ꯀꯥꯏꯗꯅꯕ ꯑꯩꯒ ꯂꯨꯍꯣꯡꯕ꯫ ꯑꯅꯤꯁꯤꯗ ꯈꯜꯂꯨ꯫" ꯑꯃꯤꯇ꯭ꯔꯅꯒ ꯑꯗꯨꯝ ꯇꯧꯁꯤꯜꯂꯛꯄꯗꯨꯗ ꯖꯣꯂꯤꯗꯣ ꯃꯁꯥꯗꯣ ꯀꯤꯕꯅꯗꯤ ꯂꯣꯏꯔꯦ꯫ ꯑꯗꯨꯕꯨ ꯃꯥ ꯁꯣꯟꯊꯕ ꯌꯥꯗꯦ ꯍꯥꯏꯅ ꯃꯄꯨꯛꯅꯤꯡꯗꯁꯨ ꯈꯜꯂꯤ꯫ ꯑꯗꯨꯅ ꯃꯁꯥ ꯇꯥꯁꯤꯟꯗꯨꯅ ꯐꯝꯂꯝꯕꯗꯣ ꯍꯧꯒꯠꯂꯛꯑꯒ ꯍꯟꯗꯛꯁꯨ ꯈꯨꯝꯂꯛꯏ꯫ ꯅꯪꯅ ꯊꯧꯅꯥ ꯂꯩꯔꯗꯤ ꯄꯥꯝꯂꯤꯕ ꯄꯣꯠꯇꯣ ꯐꯪꯅꯕ ꯄꯣꯠꯇꯨꯕꯨ ꯄꯥꯏꯔꯤꯕ ꯃꯤꯗꯨꯗ ꯍꯥꯏꯌꯨ꯫ ꯃꯗꯨ ꯑꯩꯒ ꯃꯔꯤ ꯂꯩꯅꯗꯦ꯫ ꯅꯣꯏꯅ ꯃꯥ ꯇꯥꯟꯅꯕ ꯐꯪꯗ꯭ꯔꯒ ꯑꯩꯕꯨ ꯃꯐꯝꯁꯤꯗ ꯄꯨꯔꯛꯏꯁꯦ ꯀꯩꯒꯤꯅꯣ? ꯑꯗꯨꯛ ꯄꯥꯡꯗ꯭ꯔꯒ ꯑꯁꯣꯟꯕ ꯅꯨꯄꯤꯗ ꯊꯧꯅꯥ ꯐꯕ ꯁꯥꯒꯅꯨ꯫ ꯅꯪꯅ ꯉꯝꯃꯦ, ꯑꯩꯕꯨ ꯍꯥꯠꯂꯣ꯫ ꯑꯗꯨꯒ ꯑꯩꯁꯨ ꯑꯩꯅ ꯉꯝꯂꯤꯈꯩꯗꯤ ꯂꯨꯍꯣꯡꯕ ꯁꯨꯡꯀꯥꯏ ꯀꯥꯏꯍꯜꯂꯣꯏ꯫" "ꯇꯥꯃꯣ, ꯁꯤꯗꯤ ꯄꯦꯠ ꯄꯦꯠ ꯌꯥꯝ ꯉꯥꯡꯉꯤꯅ꯫" ꯑꯃꯤꯇ꯭ꯔꯁꯨ ꯅꯤꯡꯈꯥꯡ ꯐꯝꯂꯝꯕꯗꯨ ꯍꯧꯒꯠꯂꯛꯑꯒ ꯀꯔꯦꯝꯅꯅ ꯅꯣꯛꯑꯒ, "ꯉꯥꯡꯁꯅꯨꯗ, ꯉꯥꯡꯁꯅꯨꯗ꯫" ꯍꯥꯏꯔꯒ ꯖꯣꯂꯤꯒꯤ ꯈꯖꯥꯏꯗ ꯈꯨꯅꯝꯅ ꯊꯥꯖꯤꯜꯂꯤ꯫ ꯇꯧꯔꯛꯏꯕ ꯃꯑꯣꯡꯗꯣ ꯁꯥꯐꯨ ꯈꯖꯤꯛ ꯀꯟꯕꯅ ꯖꯣꯂꯤ ꯂꯩꯃꯥꯏꯗ ꯇꯨꯏ꯫ ꯆꯤꯟꯕꯥꯜ ꯃꯄꯥꯗꯨꯁꯨ ꯏ ꯈꯖꯤꯛ ꯊꯣꯛꯂꯛꯂꯦ꯫ ꯑꯃꯤꯇ꯭ꯔ ꯐꯤꯡꯅ ꯑꯃꯨꯛ ꯖꯣꯂꯤꯒꯤ ꯇꯨꯡꯒꯤ ꯁꯝꯗꯣ ꯇꯥꯞ ꯄꯥꯏꯗꯨꯅ ꯆꯤꯡꯈꯠꯂꯛꯏ꯫ ꯍꯥꯏꯖꯕꯒꯤ ꯋꯥꯅꯤ, ꯉꯁꯤ ꯃꯣꯏꯅ ꯇꯧꯔꯤꯕꯁꯤ ꯀꯥ ꯍꯦꯟꯅ ꯂꯨꯍꯣꯡꯕꯗꯨ ꯀꯥꯏꯅꯕ ꯅꯠꯇꯦ꯫ ꯄꯤꯕꯥꯅ ꯏꯪꯈꯣꯜ ꯌꯣꯟꯒꯅꯤ ꯍꯥꯏꯗꯨꯅ ꯇꯧꯈꯤꯕꯗꯨ ꯂꯨꯍꯣꯡꯕ ꯑꯁꯤꯒꯤ ꯃꯔꯝꯅꯅꯤ꯫ ꯑꯗꯨꯅ ꯂꯨꯍꯣꯡꯕꯁꯤ ꯀꯥꯏꯅꯕ ꯍꯣꯠꯅꯕꯗ ꯄꯤꯕꯥꯒꯤ ꯑꯁꯣꯟꯕ ꯃꯔꯤ ꯊꯤꯔꯛꯄꯅꯤ꯫ ꯑꯗꯨꯅ ꯖꯣꯂꯤꯕꯨ ꯈꯨꯠꯂꯥꯏ ꯑꯣꯏꯅ ꯁꯤꯖꯤꯟꯅꯗꯨꯅ ꯊꯦꯝꯍꯜꯂꯒ ꯃꯣꯏꯅ ꯄꯥꯝꯂꯤꯕ ꯄꯣꯠꯇꯨ ꯐꯪꯅꯕ ꯍꯥꯏꯗꯨꯅ ꯇꯧꯔꯛꯄꯅꯤ꯫ ꯑꯗꯨꯕꯨ ꯑꯃꯤꯇ꯭ꯔꯅ ꯇꯧꯔꯛꯂꯤꯕ ꯃꯇꯧꯗꯨꯗ ꯖꯣꯂꯤ ꯃꯁꯥ ꯄꯨꯝꯕ ꯄꯥꯈꯠꯈ꯭ꯔꯦ꯫ ꯍꯥꯟꯅꯒꯨꯝ ꯑꯀꯤꯕꯅ ꯄꯤꯛ ꯊꯜꯂꯤ꯫ ꯃꯤꯠꯂꯨꯗꯨꯁꯨ ꯄꯤꯔꯥꯡꯅ ꯄꯨꯝꯊꯟ ꯊꯜꯂꯛꯏ꯫ ꯑꯃꯤꯇ꯭ꯔ ꯁꯥꯎꯅ ꯈꯥ ꯆꯤꯛꯅ ꯍꯥꯏꯔꯛꯏ, "ꯀꯩꯁꯨ ꯂꯩꯇꯕ ꯅꯨꯄꯤ ꯅꯪꯅ ꯑꯩꯉꯣꯟꯗ ꯑꯗꯨꯛ ꯁꯤꯡꯅꯕ ꯌꯥꯕ꯭ꯔꯣ? ꯑꯩ ꯀꯅꯥꯅꯣ ꯈꯪꯕ꯭ꯔꯥ ꯅꯪ?" ꯍꯥꯏꯔꯒ ꯖꯣꯂꯤꯗꯣ ꯃꯁꯝ ꯄꯥꯏꯔꯒ ꯂꯩꯃꯥꯏꯗ ꯂꯥꯛꯇꯅ ꯏꯜꯂꯛꯏ꯫ ꯖꯣꯂꯤ ꯃꯁꯥꯗꯣ ꯁꯣꯛꯄꯗꯨꯒ ꯀꯩꯒ ꯄꯥꯡꯒꯜ ꯌꯥꯎꯗ꯭ꯔꯦ꯫ ꯑꯗꯨꯅ ꯏꯜꯂꯛꯄꯗꯨꯗ ꯈꯔ ꯂꯥꯞꯅ ꯆꯠꯂꯦ꯫ ꯃꯁꯥ ꯏꯁꯣꯟ ꯁꯣꯟ ꯂꯩꯃꯥꯏꯗ ꯎꯞꯁꯤꯟꯒꯦ ꯇꯧꯕꯒ ꯃꯥꯡꯂꯣꯝꯗꯒꯤ ꯄꯥꯈꯠꯅ ꯈꯨꯔꯨ ꯅꯥꯝꯃ ꯁꯧꯗꯨꯅ ꯂꯩꯃꯥꯏꯗ ꯇꯥꯕ ꯅꯪꯗ ꯇꯥꯞ ꯑꯣꯛꯂꯛꯏ꯫ ꯅꯨꯄꯥꯗꯨꯅ ꯉꯥꯛꯄꯤꯔꯛꯏ꯫ ꯃꯥꯕꯨ ꯃꯨꯔꯇꯤ ꯆꯨꯝꯅ ꯂꯦꯞꯍꯜꯂꯛꯏ꯫ ꯌꯦꯡꯂꯛꯏ ꯑꯁꯣꯟꯕꯤ ꯅꯨꯄꯤ ꯃꯥꯁꯨ꯫ ꯃꯥꯕꯨ ꯉꯥꯛꯂꯧ ꯄꯤꯗꯨꯅ ꯃꯤꯅꯨꯡꯁꯤ ꯎꯠꯂꯛꯂꯤꯕ ꯃꯤꯁꯛ ꯑꯗꯨ ꯀꯅꯥꯅꯣ ꯍꯥꯏꯅ꯫ ꯑꯣꯏꯔꯝꯃꯤ ꯑꯣꯏꯍꯟꯅꯤꯡꯉꯝꯕ ꯃꯍꯥꯛꯇꯣ, ꯃꯥꯒꯤ ꯅꯨꯡꯁꯤꯕ ꯄꯤꯕꯥꯗꯣ꯫ ꯆꯤꯟꯕꯥꯜꯗ ꯏ ꯅꯥꯏ ꯇꯩ ꯃꯁꯥ ꯁꯣꯟꯅ ꯂꯦꯞꯂꯝꯕ ꯅꯨꯄꯤꯗꯨ ꯑꯣꯏꯔꯝꯂꯤꯕ ꯃꯤꯁꯛꯇꯨ ꯎꯕꯗ ꯐꯥꯎꯔꯤꯕ ꯆꯩꯅꯥꯗꯨ ꯀꯥꯎꯊꯣꯛꯇꯨꯅ ꯃꯥꯏꯊꯣꯡ ꯃꯤꯅꯣꯛ ꯇꯝꯗꯨꯅ ꯅꯨꯄꯥ ꯃꯥꯒꯤ ꯃꯊꯥꯗ ꯆꯪꯁꯤꯟꯗꯨꯅ ꯈꯪꯀꯣꯟ ꯀꯣꯟꯁꯤꯜꯂꯛꯏ꯫ "ꯃꯁꯤꯔꯥ ꯅꯪꯅ ꯑꯩꯕꯨ ꯄ꯭ꯔꯣꯇꯦꯛꯇꯤꯚ ꯑꯣꯏꯍꯟꯅꯤꯡꯉꯤ ꯍꯥꯏꯈꯤꯕꯗꯣ? ꯑꯩꯕꯨ ꯁꯣꯛꯂꯤꯕꯁꯦ?" ꯉꯁꯥꯏꯗꯒꯤ ꯋꯥꯍꯩ ꯑꯝꯇ ꯍꯥꯏꯗ ꯇꯨꯃꯤꯟ ꯂꯦꯞꯂꯝꯕ ꯄꯤꯕꯥ ꯖꯣꯂꯤꯒꯤ ꯁꯛꯐꯝ, ꯂꯩꯔꯝꯂꯤꯕ ꯈꯨꯠꯂꯩ, ꯑꯋꯥꯕ ꯁꯛꯂꯣꯟꯅ ꯇꯧꯔꯛꯂꯤꯕ ꯃꯇꯧ, ꯆꯩꯅꯥ ꯈꯥꯡꯅ ꯍꯥꯏꯔꯛꯄ ꯋꯥꯍꯩꯗꯨꯅ ꯃꯃꯤꯠ ꯆꯦꯖꯦꯠ ꯎꯏꯁꯤꯟ, ꯃꯊꯥꯗ ꯂꯩꯔꯤꯕ ꯅꯨꯄꯤꯗꯨ ꯃꯈꯨꯠ ꯑꯅꯤ ꯆꯪ ꯆꯦꯠꯅ ꯀꯣꯟꯁꯤꯟꯕꯤꯔꯛꯏ꯫ ꯄꯤꯕꯥ ꯑꯃꯨꯛꯁꯨ ꯖꯣꯂꯤꯒꯤ ꯀꯣꯛꯇ ꯇꯞꯅ ꯅꯥꯟꯊꯕꯤꯔꯒ, "ꯁꯤꯗꯩꯗꯤ ꯅꯪꯕꯨ ꯑꯩꯅ ꯀꯩꯗꯧꯅꯨꯡꯗ ꯁꯣꯛꯍꯜꯂꯣꯏ" ꯍꯥꯏꯔꯒ ꯃꯊꯥꯗ ꯂꯩꯔꯝꯕ ꯅꯨꯄꯤꯗꯨ ꯃꯈꯨꯠ ꯌꯦꯠꯇꯨꯅ ꯈꯪꯏꯟ ꯏꯟꯊꯣꯛꯈꯤ꯫ ꯑꯗꯨꯒ ꯃꯥꯡꯗ ꯂꯥꯛꯂꯤꯕ ꯗꯦꯕꯔꯥꯖꯀꯤ ꯃꯊꯕꯥꯛꯇ ꯄꯦꯟꯗꯕꯒ ꯂꯣꯏꯅꯅ ꯈꯣꯡꯄꯥꯛꯅ ꯀꯥꯎꯈꯤ꯫ ꯗꯦꯕꯔꯥꯖ ꯂꯣꯡꯅ ꯍꯥꯏꯊꯈꯤ꯫ ꯆꯪꯁꯤꯜꯂꯛꯈꯤꯕ ꯑꯉꯥꯡ ꯑꯃꯅꯤꯗꯨꯁꯨ ꯄꯤꯕꯥꯒꯤ ꯑꯃꯨꯛꯀꯤ ꯈꯨꯀꯥꯎꯗ ꯂꯣꯡꯅ ꯍꯥꯏꯊꯈꯤꯕꯗꯒꯤ ꯍꯧꯒꯠꯇ꯭ꯔꯦ꯫ ꯃꯗꯨ ꯂꯣꯏꯔꯛꯄꯗ ꯁꯥꯐꯨ ꯀꯟꯅ ꯏꯟꯊꯣꯛꯈꯤꯕ ꯅꯨꯄꯤꯗꯨ ꯄꯤꯕꯥꯒꯤ ꯑꯣꯏꯒꯤ ꯈꯨꯠꯇꯨꯅ ꯅꯨꯄꯤ ꯃꯥꯒꯤ ꯈꯨꯗꯥꯡ ꯄꯥꯏꯗꯨꯅ ꯌꯥꯟꯗꯨꯅ ꯂꯩꯔꯝꯃꯤ꯫ ꯑꯃꯤꯇ꯭ꯔ ꯂꯩꯔꯤꯕ ꯆꯤꯌꯔꯗꯨꯗ ꯎꯁꯤꯠꯇꯅ ꯐꯝꯂꯒ ꯌꯦꯡꯗꯨꯅ ꯂꯩꯔꯝꯃꯤ꯫ ꯄꯤꯕꯥ ꯖꯣꯂꯤꯕꯨ ꯊꯦꯝꯖꯤꯟꯕꯤꯔꯒ ꯐꯖꯅ ꯃꯐꯝ ꯆꯥꯕ ꯑꯃ ꯌꯦꯡꯂꯒ ꯐꯝꯍꯟꯗꯨꯅ ꯊꯝꯕꯤꯔꯝꯃꯤ꯫ "ꯄꯥꯈꯠꯀꯅꯨ, ꯑꯩ ꯂꯩꯁꯤꯗꯤ꯫ ꯁꯦ, ꯅꯪ ꯁꯤꯗ ꯉꯥꯛꯇꯪ ꯂꯩꯌꯨ" ꯍꯥꯏꯔꯒ ꯗꯦꯕꯔꯥꯖꯅ ꯋꯥꯀꯣꯛ ꯑꯃ ꯄꯥꯏꯗꯨꯅ ꯊꯣꯝꯃꯛꯀꯦ ꯇꯧꯔꯝꯕꯗꯨꯗ ꯄꯤꯕꯥꯅ ꯇꯥꯞ ꯐꯥꯗꯨꯅ ꯄꯥꯏꯔꯒ ꯗꯦꯕꯔꯥꯖꯀ ꯃꯨꯛꯅꯔꯝꯃꯤ꯫ ꯑꯁꯨꯝꯅ ꯗꯦꯕꯔꯥꯖꯀ ꯄꯤꯕꯥꯒ ꯈꯨꯠ ꯈꯔ ꯊꯥꯅꯔꯕ ꯃꯇꯨꯡ ꯂꯣꯏꯔꯛꯄꯗ ꯄꯤꯕꯥꯅ ꯗꯦꯕꯔꯥꯖꯀꯤ ꯍꯥꯟꯅ ꯁꯣꯛꯈꯤꯕ ꯅꯈꯥꯡꯒꯤ ꯗꯥꯛꯇꯨꯗ ꯑꯃꯨꯛ ꯍꯟꯅ ꯍꯧꯒꯠꯄ ꯉꯝꯂꯔꯣꯏꯗꯕ ꯃꯑꯣꯡꯗ ꯀꯤꯟꯅ ꯊꯤꯟꯖꯤꯜꯂꯤ꯫ ꯗꯦꯕꯔꯥꯖ ꯉꯥꯎꯔꯒ ꯒ꯭ꯌꯥꯟ ꯃꯥꯡꯈ꯭ꯔꯦ꯫ ꯄꯤꯕꯥ ꯗꯦꯕꯔꯥꯖꯇꯣ ꯃꯈꯣꯡ ꯄꯥꯏꯗꯨꯅ ꯁꯣꯔꯣ ꯁꯣꯔꯣ ꯆꯤꯡꯉꯛꯑꯒ ꯑꯃꯤꯇ꯭ꯔꯒꯤ ꯅꯥꯛ ꯅꯛꯅ ꯊꯝꯂꯛꯏ꯫ ꯑꯗꯨꯒ ꯑꯃꯤꯇ꯭ꯔꯒꯤ ꯍꯦꯛ ꯃꯥꯌꯣꯛꯅꯅ ꯐꯝꯊꯔꯛꯂꯒ ꯗꯦꯕꯔꯥꯖꯀ ꯈꯔ ꯈꯨꯠ ꯊꯥꯅꯔꯨꯕꯒꯤ ꯑꯁꯣꯛꯄꯗꯨ ꯇꯩꯊꯣꯛꯂꯒ ꯍꯥꯏꯔꯛꯏ꯫ "ꯇꯥꯃꯣ, ꯑꯩ ꯇꯥꯃꯣꯗꯤ ꯈꯨꯠ ꯊꯥꯅꯤꯡꯗꯦ꯫ ꯑꯗꯨꯕꯨ ꯆꯦꯁꯦ ꯌꯥꯝ ꯗꯔꯀꯥꯔ ꯑꯣꯏꯔꯕꯅꯤꯅ ꯑꯣꯔꯤꯖꯤꯅꯦꯜꯗꯨ ꯑꯣꯏꯅ ꯑꯩꯒꯤꯗ ꯂꯥꯛꯑꯒ ꯂꯧꯕ ꯂꯥꯛꯄꯤꯔꯣ" ꯍꯥꯏꯔꯒ ꯐꯨꯛ ꯍꯧꯒꯠꯇꯨꯅ ꯈꯣꯡ ꯊꯥꯡꯕ ꯍꯧꯏ꯫ ꯑꯃꯤꯇ꯭ꯔ ꯀꯔꯤꯝ ꯍꯥꯏꯗꯦ, ꯇꯨꯃꯤꯟ ꯂꯩ꯫ ꯄꯤꯕꯥꯅ ꯆꯤꯡꯗꯨꯅ ꯄꯨꯔꯛꯈꯤꯕ ꯗꯦꯕꯔꯥꯖꯇ ꯃꯤꯠ ꯀꯨꯞꯇ ꯌꯦꯡꯗꯨꯅ꯫ ꯑꯗꯨꯕꯨ ꯄꯤꯕꯥ ꯑꯃꯨꯛ ꯆꯞ ꯂꯦꯞꯇꯨꯅ ꯖꯣꯂꯤꯗ ꯌꯦꯡꯂꯒ ꯇꯨꯡ ꯑꯣꯟꯅ ꯂꯦꯞꯂꯒ ꯍꯥꯏꯔꯛꯏ꯫ "ꯑꯗꯨꯒ ꯑꯃꯅ, ꯑꯩꯅ ꯊꯃꯣꯏꯗ ꯂꯨꯅ ꯊꯝꯖꯕ ꯃꯤꯗ ꯁꯣꯛꯄꯗ ꯑꯩꯒꯤ ꯊꯃꯣꯏꯗ ꯀꯔꯤ ꯐꯥꯎꯏ ꯍꯥꯏꯕꯗꯣ ꯗꯦꯕꯔꯥꯖꯇ ꯌꯦꯡꯉꯒ ꯇꯥꯃꯣꯁꯨ ꯈꯪꯕꯤꯌꯨ꯫" ꯋꯥꯍꯩ ꯈꯔꯁꯤ ꯍꯥꯏꯔꯝꯂꯒ ꯕꯤꯕꯥ ꯖꯣꯂꯤꯅ ꯂꯩꯔꯤꯕ ꯃꯅꯥꯛꯇ ꯆꯪꯁꯤꯜꯂꯛꯏ꯫ ꯑꯗꯨꯒ ꯁꯣꯛꯂꯤꯕ ꯆꯤꯟꯕꯥꯜ ꯃꯄꯥꯗꯨꯗ ꯄꯥꯏꯔꯒ ꯅꯨꯡꯁꯤꯅ ꯌꯦꯡꯂꯛꯏ꯫ ꯑꯗꯨꯒ ꯐꯩꯅ ꯄꯝꯈꯠꯂꯒ ꯊꯣꯛꯈꯤꯒꯦ ꯇꯧꯕꯒ ꯔꯣꯕꯔꯠ ꯉꯁꯥꯏꯗꯒꯤ ꯃꯈꯥꯗ ꯑꯃꯤꯇ꯭ꯔꯅ ꯊꯥꯗꯣꯛꯂꯒ ꯊꯝꯕ ꯑꯉꯥꯡꯁꯤꯡꯗꯨꯒ ꯃꯥꯌꯣꯛꯅꯗꯨꯅ ꯂꯩꯕꯅ ꯃꯥ ꯃꯊꯛꯇ ꯀꯥꯔꯛꯇꯕꯅꯤ꯫ ꯑꯗꯨꯕꯨ ꯈꯨꯠ ꯈꯔ ꯊꯣꯛꯅꯔꯕ ꯃꯇꯨꯡ ꯑꯉꯥꯡ ꯑꯃ ꯅꯝꯁꯤꯟꯗꯨꯅ ꯂꯩꯔꯝꯕꯗꯒꯤ ꯔꯣꯕꯔꯠ ꯂꯩꯃꯥꯏꯗ ꯂꯩꯔꯤꯕ ꯑꯉꯥꯡꯗꯨꯗ ꯁꯥꯐꯨ ꯀꯟꯅ ꯀꯥꯎꯁꯤꯜꯂꯝꯂꯒ ꯄꯤꯕꯥꯅ ꯀꯥꯈꯤꯕ ꯃꯥꯏꯀꯩꯗ ꯐꯤꯡꯅ ꯄ꯭ꯔꯞ ꯄ꯭ꯔꯞ ꯀꯥꯔꯛꯄꯅꯤ꯫ ꯑꯗꯨꯕꯨ ꯄꯤꯕꯥ ꯃꯈꯥꯗ ꯀꯨꯝꯒꯗꯕꯒꯤ ꯇꯧꯗꯨꯅ ꯂꯩꯔꯝꯕꯗꯨ ꯎꯕꯗ ꯃꯁꯥꯗꯨ ꯈꯔ ꯅꯦꯅꯥ ꯇꯥꯏ꯫ ꯆꯪꯁꯤꯜꯂꯒ ꯂꯩꯃꯥꯏꯗ ꯇꯥꯗꯨꯅ ꯂꯩꯔꯤꯕ ꯖꯣꯂꯤꯒꯤ ꯕꯦꯒꯇꯨ ꯈꯨꯟꯒꯠꯄꯤꯔꯒ ꯑꯅꯤꯗꯨ ꯑꯁꯣꯛꯄꯗꯨ ꯎꯕꯗ ꯍꯣꯁꯄꯤꯇꯥꯜꯗ ꯍꯥꯟꯅ ꯆꯠꯁꯤ ꯍꯥꯏꯗꯨꯅ ꯍꯣꯁꯄꯤꯇꯥꯜꯗ ꯄꯨꯔꯛꯏ꯫ ꯃꯇꯝꯗꯨ ꯀꯌꯥ ꯊꯦꯡꯕꯗꯤ ꯅꯠꯇꯦ꯫ ꯉꯁꯥꯏ ꯑꯣꯐꯤꯁꯇꯒꯤ ꯊꯣꯛꯂꯛꯄꯗꯨ ꯄꯨꯡ 11:30 ꯈꯔ ꯍꯦꯜꯂꯞ ꯇꯧꯈꯤꯕꯅꯤ꯫ ꯑꯗꯨꯕꯨ ꯃꯣꯏꯅ ꯍꯣꯁꯄꯤꯇꯥꯜ ꯌꯧꯕꯗꯗꯤ ꯄꯨꯡ 3:30 ꯈꯔ ꯍꯦꯜꯂꯦ꯫ ꯄꯤꯕꯥꯒ ꯔꯣꯕꯔꯠꯀꯗꯤ ꯀꯩꯁꯨ ꯁꯣꯛꯄ ꯅꯠꯇꯕꯅ ꯈꯔ ꯈꯔ ꯈꯦꯠꯄꯒꯤ ꯗꯥꯛ ꯂꯩꯕꯗꯨꯗ ꯍꯤꯗꯥꯛ ꯍꯥꯞꯂꯒ ꯇꯣꯛꯂꯦ꯫ ꯑꯗꯨꯕꯨ ꯖꯣꯂꯤꯗꯤ ꯅꯨꯄꯤꯒ ꯑꯣꯏꯔꯦ, ꯑꯃꯤꯇ꯭ꯔꯒꯤ ꯈꯨꯠꯆꯥꯎꯗꯨꯅ ꯊꯥꯈꯤꯕꯗꯨꯒ ꯃꯁꯥꯗꯨ ꯏꯁꯣꯟ ꯁꯣꯜꯂꯤ꯫ ꯑꯗꯨꯒ ꯍꯤꯗꯥꯛ ꯀꯥꯞꯂꯒ ꯄꯣꯊꯥꯍꯜꯂꯤ꯫ ꯄꯤꯕꯥ ꯖꯣꯂꯤꯗ ꯌꯦꯡꯂꯒ, "ꯉꯥꯏꯍꯥꯛꯇꯪ ꯂꯩꯔꯝꯃꯨꯀꯣ꯫" ꯖꯣꯂꯤ ꯃꯃꯤꯠ ꯎꯏꯁꯤꯜꯂꯞ, "ꯎꯝ" ꯍꯥꯏꯔꯝꯂꯒ ꯄꯤꯕꯥ ꯔꯣꯕꯔꯠ ꯑꯅꯤꯗꯣ ꯃꯄꯥꯟꯂꯣꯝꯗ ꯋꯥꯔꯤ ꯁꯥꯟꯅꯔꯒ ꯊꯣꯛꯂꯛꯏ꯫ ꯑꯗꯨꯒ ꯀꯥꯗꯨꯒꯤ ꯃꯄꯥꯟꯗ ꯊꯥꯔꯤꯕ ꯋꯦꯇꯤꯡ ꯁꯦꯠꯇꯨꯗ ꯐꯝꯊꯃꯤꯟꯅꯔꯛꯏ꯫ "ꯑꯩꯒꯤ ꯄꯥꯕꯨꯡ ꯍꯣꯏ ꯈꯪꯍꯧꯕ꯭ꯔꯣ?" "ꯈꯪꯍꯧꯗꯦꯗ꯫ ꯅꯪꯅ ꯄꯥꯎ ꯄꯤꯔꯛꯄꯒ ꯑꯩ ꯒꯥꯔꯤ ꯊꯧꯗꯣꯔꯛꯑꯒ ꯑꯗꯨꯝ ꯆꯦꯜꯂꯛꯑꯕꯅꯤ꯫ ꯌꯨꯝꯗꯁꯨ ꯂꯩꯍꯧꯗꯦ꯫" "ꯀꯥꯏ ꯆꯠꯈꯤꯒꯦ? ꯏꯃꯥꯗꯤ?" "ꯏꯃꯥꯕꯨꯗꯤ ꯒꯣꯕꯤꯟꯗꯖꯤꯗ ꯀꯠꯄꯒꯤ ꯂꯥꯏꯒꯤ ꯄꯣꯠꯂꯝꯁꯤꯡꯗꯣ ꯁꯤꯟꯇꯣꯛ ꯁꯦꯝꯇꯣꯛꯍꯧꯔꯤ꯫ ꯄꯥꯕꯨꯡꯗꯤ ꯅꯍꯥꯟ ꯀ꯭ꯂꯕꯀꯤ ꯐꯥꯎꯟꯗꯦꯁꯟ ꯗꯦꯗ ꯆꯤꯐ ꯒꯦꯁ ꯑꯣꯏꯕꯤꯌꯨ ꯍꯥꯏꯔꯝꯃꯦꯅ ꯆꯠꯈꯤꯕꯅꯤ꯫" "ꯑꯗꯣ ꯃꯣꯏ ꯄꯥꯕꯨꯡ ꯍꯣꯏꯅꯒ ꯄꯥꯎ ꯍꯥꯏꯔꯒ ꯈꯪꯈ꯭ꯔꯖꯥꯠꯂꯥ?" "ꯑꯗꯨꯗꯤ ꯈꯪꯗꯦꯅꯦ꯫ ꯍꯥꯏꯔꯝꯕꯁꯨ ꯌꯥꯏ꯫ ꯑꯩ ꯑꯕꯤꯗ ꯑꯝꯇ ꯍꯪꯉ ꯌꯦꯡꯒꯦ, ꯃꯥꯁꯨ ꯁꯤꯗ ꯂꯥꯛꯆꯅꯕ꯫" "ꯃꯤꯁꯅꯥꯗꯣ ꯈꯪꯉꯝꯗꯧ ꯃꯥꯟꯗꯦ꯫ ꯐꯖꯅ ꯍꯥꯏꯕꯤꯈꯣ꯫ ꯃꯥꯗꯤ ꯁ꯭ꯀꯨꯜꯗ ꯆꯠꯈꯤꯅ ꯍꯥꯏ꯫ ꯑꯗꯨꯒ ꯉꯁꯥꯏ ꯃꯣꯏ ꯃꯃꯥ ꯂꯥꯛꯑꯝꯃꯤꯗꯣ, ꯃꯁꯥꯗꯣ ꯌꯥꯝ ꯄꯥꯈꯠꯅ ꯂꯥꯛꯏ꯫ ꯄꯨꯂꯤꯁꯇꯁꯨ ꯍꯥꯏꯕ ꯌꯥꯔꯣꯏ ꯍꯥꯏꯅ ꯀꯤꯕꯒꯤ ꯀꯅꯥꯝ ꯄꯥꯎ ꯍꯥꯏꯗ꯭ꯔꯤꯗꯤ ꯍꯥꯏꯔꯝꯕꯅꯤ꯫" "ꯑꯦ, ꯑꯩꯗꯤ ꯑꯕꯤ ꯈꯪꯉꯝꯒꯗ꯭ꯔꯥ ꯈꯟꯕꯅꯤ꯫ ꯐꯔꯦꯁꯦ, ꯑꯩ ꯐꯖꯅ ꯍꯥꯏꯔꯒꯦ꯫" ꯑꯗꯣ ꯍꯧꯖꯤꯛ ꯀꯃꯥꯏꯅ ꯇꯧꯗꯣꯏꯅꯣ? ꯃꯃꯥꯍꯣꯏꯗꯣ ꯁꯤꯗ ꯂꯩꯔꯦꯅ ꯄꯥꯎ ꯍꯥꯏꯈꯣꯅ ꯍꯥꯏꯔꯁꯤꯔꯥ?" ꯄꯤꯕꯥ ꯃꯃꯤꯠꯇꯣ ꯑꯌꯦꯡꯕ ꯑꯃꯗ ꯌꯦꯡꯂꯒ, "ꯍꯥꯏꯈ꯭ꯔꯣ꯫ ꯔꯣꯕꯔꯠ, ꯑꯩꯒꯤ ꯂꯝꯕꯤ ꯄꯨꯝꯕ ꯁꯨꯝ ꯈꯨꯠ ꯊꯤꯡꯖꯤꯜꯂꯛꯄꯁꯤ ꯑꯩ ꯈꯥꯡꯗꯨꯅ ꯂꯩꯕ ꯉꯝꯗꯦ꯫ ꯉꯁꯥꯏꯒꯤ ꯃꯤꯀꯨꯞꯇꯨꯃꯛꯇꯗ ꯑꯩ ꯃꯈꯣꯏꯕꯨ ꯂꯣꯏꯁꯤꯟꯒꯦꯅ ꯈꯟꯕꯅꯤ꯫ ꯑꯗꯨꯕꯨ ꯏꯃꯥꯒꯤ ꯊꯧꯔꯝꯁꯤꯃꯇꯪꯗꯤ ꯊꯃꯣꯏ ꯁꯦꯡꯅ, ꯋꯥꯈꯜ ꯂꯩꯇꯥꯅ, ꯏꯃꯥꯒꯤ ꯊꯋꯥꯏꯅ ꯄꯦꯟꯅꯕ ꯇꯧꯖꯔꯝꯒꯦ ꯍꯥꯏꯗꯅ ꯑꯩ ꯈꯥ ꯆꯤꯛꯇꯨꯅ ꯈꯥꯡꯂꯛꯄꯅꯤ꯫ ꯑꯗꯨꯕꯨ ꯑꯩꯒꯤ ꯃꯔꯝꯅ ꯃꯥꯕꯨ ꯑꯁꯨꯝꯅ ꯁꯣꯛꯂꯛꯄꯁꯦ ꯑꯩ ꯂꯩꯐꯝ ꯈꯪꯗꯦ꯫ ꯑꯩ ꯂꯩꯕ ꯌꯥꯗꯦ, ꯔꯣꯕꯔꯠ꯫ ꯃꯇꯝ ꯈꯔ ꯑꯩꯒꯤ ꯃꯤꯅꯨꯡꯁꯤ ꯋꯥꯡꯃꯗ ꯑꯋꯥꯕ ꯈꯥꯡꯅ ꯊꯝꯂꯨꯕ, ꯉꯁꯤꯅ ꯑꯃꯨꯛ ꯑꯩꯒꯤ ꯃꯔꯝꯅ ꯈꯨꯗꯣꯡꯊꯤꯕ꯫ ꯑꯩꯁꯦ ꯌꯥꯝ ꯐꯠꯇꯦ, ꯔꯣꯕꯔꯠ, ꯌꯥꯝ ꯐꯠꯇ꯭ꯔꯦ꯫" ꯍꯥꯏꯔꯒ ꯄꯤꯕꯥ ꯈꯨꯠꯁꯥ ꯇꯔꯥꯗꯨꯅ ꯃꯃꯥꯏ ꯁꯤꯟꯕ ꯊꯨꯡꯅ ꯈꯨꯝꯖꯤꯜꯂꯒ ꯅꯣꯟꯊꯗꯨꯅ ꯂꯩꯈ꯭ꯔꯦ꯫ ꯔꯣꯕꯔꯠ ꯄꯤꯕꯥꯒꯤ ꯂꯦꯡꯖꯨꯝꯗ ꯄꯥꯏꯔꯛꯑꯒ, "ꯌꯥꯔꯦꯁꯦ, ꯍꯧꯈ꯭ꯔꯗꯤ ꯍꯧꯈ꯭ꯔꯦ꯫ ꯀꯥ ꯍꯦꯟꯅ ꯈꯨꯗꯣꯡꯊꯤꯕꯁꯨ ꯅꯠꯇꯦ꯫ ꯅꯪ ꯃꯥꯏ ꯃꯅꯥꯛꯇ ꯉꯥꯛꯇꯪ ꯂꯩꯕꯤꯔꯝꯃꯨ꯫ ꯑꯩ ꯑꯁ꯭ꯋꯥꯏ ꯊꯣꯛꯑꯒ ꯑꯕꯦꯒ ꯄꯥꯎ ꯂꯧꯅꯔꯒꯦ꯫ ꯏꯄꯥ ꯄꯥꯈꯠꯅꯔꯝꯃꯅꯤ꯫" ꯄꯤꯕꯥ ꯈꯨꯝꯂꯛꯇꯦ꯫ ꯍꯣꯏ ꯍꯥꯏꯕꯒꯨꯝ ꯃꯀꯣꯛꯇꯨ ꯇꯞꯅ ꯅꯣꯝꯂꯛꯏ꯫ ꯉꯥꯏꯍꯥꯛ ꯂꯩꯔ ꯃꯇꯨꯡ ꯄꯤꯕꯥ ꯖꯣꯂꯤꯒꯤ ꯅꯥꯛꯇ ꯆꯪꯂꯛꯏ꯫ ꯀꯥꯞꯂꯤꯕ ꯍꯤꯗꯥꯛꯇꯨ ꯂꯣꯏꯕꯒꯤ ꯅꯔꯁ ꯑꯃꯅ ꯊꯤꯜꯂꯤꯕ ꯌꯦꯇꯨꯝꯗꯨ ꯂꯧꯊꯣꯛꯅꯕ ꯍꯣꯠꯅꯔꯝꯃꯤ꯫ ꯄꯤꯕꯥ ꯅꯥꯀꯜꯗ ꯂꯦꯞꯄꯤ꯫ ꯀꯔꯤꯝ ꯍꯥꯏꯗꯦ꯫ ꯇꯨꯃꯤꯟ ꯌꯦꯡꯉꯤ꯫ ꯅꯔꯁ ꯑꯗꯨ ꯊꯣꯛꯈ꯭ꯔꯕ ꯃꯇꯨꯡ ꯖꯣꯂꯤ ꯍꯤꯞꯂꯝꯕꯗꯒꯤ ꯍꯧꯒꯠꯇꯨꯅ ꯐꯝꯂꯛꯏ꯫ ꯖꯣꯂꯤ ꯉꯁꯥꯏ ꯃꯁꯥꯗꯨ ꯑꯀꯤꯕ ꯃꯔꯛꯇ ꯑꯋꯥꯕꯒ ꯃꯥꯌꯣꯛꯅꯕꯗꯨꯒꯅ ꯄꯤꯕꯥ ꯎꯕꯗ ꯇꯧꯈꯤꯕ ꯃꯇꯧꯁꯤꯡꯗꯨ ꯍꯧꯖꯤꯛ ꯈꯔ ꯁꯥꯐꯔꯕ ꯃꯇꯝꯁꯤꯗꯗꯤ ꯏꯀꯥꯏꯔꯛꯄ ꯐꯥꯎꯖꯩ꯫ ꯑꯗꯨꯅ ꯄꯤꯕꯥꯗ ꯌꯦꯡꯗ ꯇꯨꯃꯤꯟ ꯂꯩꯕꯅꯤ꯫ ꯄꯤꯕꯥꯅ, "ꯅꯁꯥ ꯀꯩꯁꯨ ꯇꯧꯗ꯭ꯔꯕꯣ?" "ꯇꯧꯗ꯭ꯔꯦ꯫ ꯍꯟꯕ ꯌꯥꯈꯤꯔꯣꯏꯗ꯭ꯔꯣ?" "ꯌꯥꯔꯅꯤ꯫ ꯏꯃꯥꯍꯣꯏ ꯁꯤꯗ ꯂꯥꯛꯑꯅꯤ, ꯑꯗꯨꯒ ꯄꯨꯟꯅ ꯍꯟꯅꯕ꯫" "ꯃꯣꯏ ꯂꯥꯛꯇ꯭ꯔꯤꯉꯩ ꯑꯩ ꯔꯦꯟꯇ ꯍꯟꯈꯤꯒꯦ꯫" ꯄꯤꯕꯥ ꯖꯣꯂꯤꯗ ꯌꯦꯡꯂꯒ ꯇꯞꯅ ꯑꯗꯨꯝ ꯍꯥꯏꯔꯛꯏ, "ꯌꯨꯝꯗ ꯐꯖꯅ ꯂꯩꯌꯨ꯫ ꯑꯩꯅ ꯍꯥꯟꯅꯁꯨ ꯍꯥꯏꯕꯗꯨꯅꯤ꯫" ꯖꯣꯂꯤ ꯃꯁꯥꯗꯣ ꯍꯧꯒꯠꯂꯛꯀꯦ ꯇꯧꯏ, ꯑꯗꯨꯒ, "ꯑꯩ ꯆꯠꯂꯒꯦ꯫" ꯄꯤꯕꯥ ꯖꯣꯂꯤꯒꯤ ꯃꯅꯥꯛ ꯅꯛꯅ ꯆꯪꯁꯤꯜꯂꯛꯏ, ꯑꯗꯨꯒ ꯖꯣꯂꯤꯒꯤ ꯂꯦꯡꯖꯨꯝ ꯑꯅꯤꯗ ꯃꯈꯨꯠꯅ ꯄꯥꯏꯔꯒ ꯌꯦꯡꯂꯛꯏ꯫ ꯖꯣꯂꯤꯁꯨ ꯉꯥꯏ꯫ ꯑꯗꯨꯝꯅꯒ ꯄꯤꯕꯥꯅ ꯇꯧꯔꯛꯄꯗꯨꯗ ꯃꯥꯁꯨ ꯆꯞ ꯂꯦꯞꯄꯤ, ꯃꯤꯠꯌꯦꯡ ꯊꯝꯂꯛꯏ ꯄꯤꯕꯥꯗ꯫ ꯃꯤꯀꯨꯞ ꯈꯔꯗꯤ ꯅꯨꯄꯥ ꯅꯨꯄꯤ ꯑꯅꯤꯗꯣ ꯊꯥꯖꯗꯕ ꯃꯤꯠꯌꯦꯡꯅ ꯊꯃꯣꯏꯒꯤ ꯋꯥꯔꯣꯜ, ꯄꯨꯛꯅꯤꯡꯒꯤ ꯏꯍꯨꯜꯒ ꯂꯣꯏꯅꯅ ꯑꯇꯣꯞꯄ ꯁꯪꯁꯥꯔ ꯑꯃꯗ ꯂꯩꯔꯨꯕꯅꯤ꯫ ꯑꯗꯨꯕꯨ ꯄꯤꯕꯥ ꯖꯣꯂꯤꯗ ꯌꯦꯡꯅ ꯌꯦꯡꯅ ꯇꯞꯅ ꯍꯥꯏꯔꯛꯏ, "ꯑꯩꯅ ꯍꯥꯏꯕꯁꯦ ꯇꯥꯔꯔꯣꯏꯗ꯭ꯔꯣ?" ꯖꯣꯂꯤ ꯇꯨꯃꯤꯟ ꯂꯩ, ꯈꯨꯝꯗꯦ꯫ ꯄꯤꯕꯥꯗ ꯌꯦꯡꯂꯤꯕ ꯃꯤꯠꯌꯦꯡꯗꯨꯁꯨ ꯍꯣꯡꯗꯦ, ꯑꯗꯨꯕꯨ ꯃꯤꯠꯌꯦꯡꯗꯨꯗꯤ ꯇꯣꯉꯥꯜꯂꯛꯏ꯫ ꯃꯪꯂꯥꯟ ꯑꯃꯗ ꯂꯩꯔꯝꯕꯗꯣ ꯄꯤꯕꯥꯒꯤ ꯋꯥꯍꯩꯗꯨꯅ ꯃꯁꯥꯗꯣ ꯈꯖꯤꯛ ꯆꯠꯊꯣꯛꯈꯤ, ꯑꯗꯨꯒ ꯕꯦꯗꯇꯨꯗ ꯇꯨꯃꯤꯟ ꯉꯥꯊꯗꯨꯅ ꯐꯝꯈꯤ꯫ ꯖꯣꯂꯤꯗ ꯌꯦꯡꯂꯝꯕ ꯃꯤꯠꯌꯦꯡꯗꯨ ꯍꯟꯗꯣꯛꯇꯨꯅ ꯕꯦꯗ ꯅꯥꯀꯜꯗ ꯐꯝꯂꯒ ꯃꯈꯥ ꯑꯃꯨꯛ ꯇꯥꯔꯛꯏ ꯄꯤꯕꯥ꯫ "ꯑꯩ ꯅꯪꯒꯤ ꯅꯥꯛꯇ ꯃꯇꯝ ꯆꯥꯅ ꯂꯥꯛꯄꯗꯤ ꯉꯝꯍꯧꯗ꯭ꯔꯦ꯫ ꯑꯗꯨꯕꯨ ꯑꯩꯅ ꯅꯪꯒꯤ ꯅꯥꯛ ꯌꯧꯔꯛꯄ ꯃꯤꯀꯨꯞꯇ ꯅꯪꯒꯤ ꯅꯇꯧ ꯎꯔꯒ ꯑꯩꯉꯣꯟꯗ ꯐꯥꯎꯈꯤꯕ ꯏꯍꯨꯜꯗꯨꯗꯤ ꯅꯪꯅ ꯈꯪꯈꯤꯗꯦ꯫ ꯃꯤꯀꯨꯞꯇꯨꯗ ꯅꯪꯅ ꯐꯥꯎꯈꯤꯕ ꯆꯩꯅꯥꯗꯨꯅ ꯑꯀꯤꯕ, ꯑꯁꯣꯛꯄꯗꯨꯒꯤ꯫ ꯑꯗꯨꯒ ꯑꯩꯅ ꯐꯥꯎꯈꯤꯕ ꯆꯩꯅꯥꯅ ꯅꯪꯒꯤ ꯑꯀꯤꯕ ꯅꯇꯧꯗ ꯏꯁꯥ ꯄꯨꯝꯕ ꯂꯩꯇꯥꯐꯝ ꯈꯪꯗ ꯑꯅꯥꯕ ꯐꯥꯎꯈꯤꯕꯅꯤ꯫" ꯍꯥꯏꯔꯒ ꯖꯣꯂꯤꯗ ꯑꯃꯨꯛ ꯑꯣꯟꯁꯤꯜꯂꯒ ꯍꯥꯏꯔꯛꯏ, "ꯃꯗꯨꯅ ꯑꯩ ꯄꯥꯈꯠꯄ ꯐꯥꯎꯏ꯫ ꯃꯇꯝ ꯈꯔ ꯑꯩꯅ ꯅꯪꯕꯨ ꯑꯋꯥꯕ ꯄꯤꯈ꯭ꯔꯦ ꯍꯥꯏꯗꯨꯅ ꯅꯪ ꯑꯩꯕꯨ ꯋꯥꯔꯧꯕ꯭ꯔꯥ?" "ꯋꯥꯔꯧꯗꯦ꯫ ꯃꯗꯨꯗꯤ ꯑꯩꯅ ꯃꯤꯒꯤ ꯄꯨꯟꯁꯤꯗ ꯈꯨꯠ ꯊꯤꯡꯖꯤꯜꯂꯨꯕꯒꯤ ꯃꯍꯩ ꯐꯪꯖꯕꯅꯤ꯫ ꯑꯩ ꯀꯅꯥꯗꯁꯨ ꯋꯥꯔꯧꯗꯦ꯫" ꯄꯤꯕꯥ ꯍꯟꯗꯛꯇꯤ ꯖꯣꯂꯤꯒꯤ ꯈꯨꯠꯇꯨ ꯇꯞꯅ ꯄꯥꯏꯔꯛꯑꯒ, "ꯑꯩꯉꯣꯟꯗ ꯋꯥꯔꯧꯗꯦ ꯍꯥꯏꯔꯕꯗꯤ ꯑꯩꯅ ꯍꯥꯏꯕ ꯌꯥꯕꯤꯌꯨ꯫ ꯍꯧꯈꯤꯕ ꯆꯩꯅꯥꯁꯤꯡꯗꯣ ꯃꯤꯀꯨꯞꯁꯤꯗ ꯀꯥꯎꯔꯒ ꯌꯨꯝꯗ ꯐꯖꯅ ꯂꯩꯌꯨ꯫" ꯖꯣꯂꯤ ꯃꯤꯠꯂꯨ ꯏꯔꯥꯆꯦꯟ ꯄꯤꯕꯥꯗ ꯌꯦꯡꯖꯩ꯫ ꯉꯥꯏꯍꯥꯛꯁꯨ ꯈꯜꯂꯤ, ꯑꯗꯨꯒ ꯈꯨꯝꯂꯛꯏ, "ꯉꯁꯤꯃꯛꯇꯤ ꯑꯩ ꯆꯠꯅꯤꯡꯗꯦ꯫ ꯑꯩ ꯈꯛꯀꯤ ꯈꯜꯂꯒ ꯃꯤꯁꯅꯥ ꯃꯊꯟꯇ ꯂꯩꯍꯧꯕꯗꯣ ꯑꯩꯁꯨ ꯅꯨꯡꯉꯥꯏꯇꯦ꯫ ꯅꯣꯡ ꯅꯤꯅꯤꯁꯤꯗꯤ ꯔꯦꯟꯇ ꯂꯩꯈꯤꯒꯦ꯫ ꯑꯩꯁꯨ ꯋꯥꯈꯜ ꯈꯔ ꯈꯟꯈꯤꯒꯦ꯫" "ꯌꯦꯡꯉꯣ ꯑꯗꯨꯗꯤ꯫ ꯃꯤꯁꯅꯥꯒꯁꯨꯅꯦ ꯋꯥꯔꯤ ꯐꯖꯅ ꯁꯥꯔꯣ꯫" ꯊꯣꯡꯖꯤꯟꯗꯒꯤ ꯔꯣꯕꯔꯠꯅ, ꯀꯥ ꯃꯅꯨꯡꯗ ꯂꯩꯔꯝꯕ ꯑꯅꯤꯗꯣ ꯄꯨꯂꯞ ꯌꯦꯡꯂꯛꯏ꯫ ꯖꯣꯂꯤ ꯃꯁꯥꯗꯣ ꯈꯔ ꯆꯠꯊꯣꯛꯈꯤ꯫ ꯄꯤꯕꯥ ꯐꯨꯛ ꯍꯧꯒꯠꯂꯛꯏ꯫ ꯇꯥꯟꯖꯥꯗꯨꯗ ꯔꯣꯕꯔꯠꯀ ꯃꯤꯁꯅꯥꯒ ꯆꯪꯃꯤꯟꯅꯔꯛꯏ꯫ ꯔꯣꯕꯔꯠ ꯄꯤꯕꯥꯒꯤ ꯅꯥꯛꯇ ꯂꯦꯞꯄꯤ, ꯑꯗꯨꯒ ꯕꯦꯗꯇ ꯂꯩꯔꯤꯕ ꯖꯣꯂꯤꯗ ꯆꯦꯞꯊꯔꯞ ꯌꯦꯡꯂꯒ, "ꯑꯅꯥꯕ ꯐꯈ꯭ꯔ ꯃꯥꯜꯂꯦꯗ꯫" ꯋꯥꯗꯨꯗ ꯄꯤꯕꯥ ꯔꯣꯕꯔꯠꯇ ꯈꯨꯅꯤꯡ ꯊꯤꯜꯂꯛꯏ꯫ ꯔꯣꯕꯔꯠ ꯀꯩꯅꯣ ꯍꯥꯏꯒꯨꯝ ꯁꯨꯛꯇꯨꯅ ꯌꯦꯡꯂꯛꯏ꯫ "ꯕꯦꯗ ꯑꯃꯁꯨ ꯍꯦꯔꯣ ꯑꯣꯏ ꯂꯩꯔꯝꯃꯦ꯫ ꯍꯦꯔꯣ ꯑꯣꯏꯔꯝꯕ ꯑꯩ ꯑꯃꯨꯛ ꯕꯦꯗ ꯑꯣꯟꯗꯣꯏꯔꯥ ꯈꯪꯗ꯭ꯔꯤ꯫" ꯍꯥꯏꯔꯒ ꯃꯤꯁꯅꯥꯗ ꯑꯣꯟꯁꯤꯜꯂꯛꯏ꯫ "ꯑꯕꯦ, ꯅꯪ ꯕꯦꯗ ꯀꯟꯇ꯭ꯔꯣꯜ ꯇꯧ ꯉꯝꯒꯗ꯭ꯔꯣ? ꯉꯝꯗꯣꯏꯗꯤ ꯉꯁꯤꯗꯩ ꯕꯦꯗ ꯑꯣꯏꯔꯛꯇꯣꯏꯕ꯫" "ꯑꯣ ꯌꯥꯔꯦ, ꯅꯪ ꯑꯃ ꯋꯥꯊꯤꯗ ꯍꯦꯛ ꯇꯧꯏꯌꯦ꯫" "ꯋꯥꯊꯤ ꯅꯠꯇꯦꯗ, ꯕꯦꯗꯇꯩ ꯍꯦꯔꯣ ꯑꯣꯜꯂꯛꯄꯁꯤ ꯌꯥꯝ ꯔꯣꯃꯥꯟꯇꯤꯛ ꯑꯣꯏꯗꯧ ꯃꯥꯟꯕ꯫ ꯑꯗ ꯏꯕꯥꯅꯤꯁꯨ ꯑꯃꯨꯛꯇ ꯌꯦꯡꯁꯤꯔꯅ ꯇꯧꯕꯅꯤ꯫" ꯍꯟꯗꯛꯇꯤ ꯄꯤꯕꯥꯅ, "ꯑꯩꯅ ꯕꯦꯗ ꯑꯃꯨꯛ ꯁꯥ, ꯍꯦꯔꯣ ꯑꯃꯨꯛ ꯁꯥ, ꯄꯛꯄꯩ ꯋꯥꯅꯤ꯫ ꯅꯪꯗꯤ ꯍꯦꯔꯣ ꯐꯥꯎ ꯑꯣꯏ ꯐꯪꯗꯦ꯫ ꯕꯦꯗꯀ ꯁꯥꯔꯗꯤ ꯑꯃꯈꯛ ꯂꯩꯔꯤꯗꯣ ꯀꯅꯥꯝ ꯐꯪꯉꯔꯣꯏ꯫" ꯍꯥꯏꯔꯝꯂꯒ ꯃꯔꯤꯗꯨ ꯄꯨꯟꯅ ꯅꯣꯛꯃꯤꯟꯅꯩ꯫ ꯋꯥꯗꯨ ꯁꯝꯖꯤꯜꯂꯒ ꯔꯣꯕꯔꯠꯅ, "ꯖꯣꯂꯤ, ꯅꯣꯏ ꯏꯃꯥ ꯄꯥꯕꯨꯡꯁꯨ ꯂꯥꯛꯑꯅꯤ, ꯄꯥꯎ ꯄꯤꯈ꯭ꯔꯕꯅꯤ꯫ ꯑꯗꯨꯒ ꯌꯨꯝꯗ ꯑꯗꯨꯝ ꯍꯟꯕ ꯌꯥꯔꯅꯤ꯫" ꯄꯤꯕꯥ ꯃꯈꯥ ꯇꯥꯔꯅꯨ ꯍꯥꯏꯕꯒꯨꯝ ꯃꯀꯣꯛ ꯏꯟꯗꯨꯅ ꯏꯪꯒꯤꯠ ꯄꯤꯔꯛꯏ꯫ ꯔꯣꯕꯔꯠꯀꯤ ꯋꯥꯗꯨꯗ ꯖꯣꯂꯤ ꯍꯣꯏ ꯍꯥꯏꯅ ꯈꯨꯝꯂꯛꯏ꯫ ꯇꯥꯟꯖꯥꯗꯨꯗ ꯔꯤꯇꯥ ꯑꯃꯗꯤ ꯗꯦꯕꯦꯟ ꯆꯪꯂꯛꯏ꯫ ꯖꯣꯂꯤ ꯎꯕꯗ ꯄ꯭ꯔꯞ ꯄ꯭ꯔꯞ ꯆꯪꯉꯛꯑꯒ ꯀꯔꯥꯏ ꯀꯔꯥꯏ ꯁꯣꯛꯏ ꯍꯥꯏꯗꯨꯅ ꯄꯥꯈꯠꯅ ꯌꯦꯡꯉꯤ꯫ "ꯕꯦꯝꯃ, ꯆꯟ, ꯏꯆꯥ ꯀꯩꯁꯨ ꯇꯧꯗꯕ꯭ꯔꯣ? ꯀꯩꯁꯨ ꯇꯧꯗꯦꯀꯣ? ꯆꯥ ꯊꯣꯏꯕꯤ, ꯏꯆꯥ ꯀꯩꯁꯨ ꯇꯧꯗꯕ꯭ꯔꯥ?" ꯖꯣꯂꯤ ꯄꯤꯕꯥꯅ ꯍꯥꯏꯕꯗꯒꯤ ꯄꯤꯕꯥꯒꯤ ꯃꯃꯥꯡꯗꯗꯤ ꯀꯥ ꯍꯦꯟꯅ ꯑꯁꯥꯎꯕ ꯎꯠꯇꯦ꯫ ꯑꯗꯨꯕꯨ ꯊꯃꯣꯏꯗ ꯐꯥꯎꯈꯤꯕ ꯑꯁꯥꯎꯕꯗꯨ ꯈꯨꯗꯛꯇ ꯐꯔꯣ ꯍꯥꯏꯕꯗꯤ ꯌꯥꯗꯕꯅ, "ꯑꯩ ꯀꯩꯁꯨ ꯇꯧꯗꯦ꯫ ꯁꯤꯗ ꯂꯥꯛꯏ ꯀꯩꯒꯤꯅꯣ? ꯌꯥꯔꯦ, ꯐꯔꯦ, ꯌꯨꯝꯗ ꯍꯜꯂꯣ꯫" ꯄꯤꯕꯥ ꯖꯣꯂꯤꯗ ꯄꯤꯁꯨꯝ ꯁꯨꯛꯆꯤꯟꯅ ꯌꯦꯡꯂꯛꯏ꯫ ꯔꯤꯇꯥ ꯃꯈꯥ ꯇꯥꯗ꯭ꯔꯦ꯫ ꯗꯦꯕꯦꯟꯅ, "ꯀꯔꯤꯅꯣꯅꯦ ꯏꯆꯥ ꯊꯣꯏꯕꯤ, ꯅꯪꯅ ꯈꯨꯗꯣꯡꯊꯤꯕ ꯅꯪꯂꯒ ꯁꯣꯛꯑꯒ ꯅꯃꯥꯒ ꯑꯩꯒꯅ ꯄꯥꯈꯠꯇꯅ ꯏꯆꯥꯒꯤ ꯅꯥꯛꯇ ꯂꯥꯛꯄꯁꯤꯕꯨ ꯀꯔꯤꯒꯤꯅꯣ ꯍꯪꯉꯗꯤ ꯏꯄꯥ ꯀꯔꯤ ꯈꯨꯝꯃꯨ ꯍꯥꯏꯕꯅꯣ? ꯌꯥꯔꯦ, ꯀꯨꯏꯃꯟꯈ꯭ꯔꯦ꯫ ꯏꯆꯥꯒꯤ ꯑꯁꯥꯎꯕꯗꯨ ꯐꯔꯣ꯫ ꯏꯆꯥꯒꯤ ꯁꯤꯒꯨꯝꯕ ꯃꯇꯧꯁꯦ ꯏꯄꯥ ꯎꯅꯤꯡꯗꯦ꯫ ꯏꯄꯥꯒꯤ ꯅꯥꯛꯇ ꯂꯩꯔꯁꯤꯅꯦ꯫" ꯖꯣꯂꯤ ꯄꯤꯕꯥꯗ ꯌꯦꯡꯂꯛꯏ꯫ ꯄꯤꯕꯥꯁꯨ ꯉꯥꯏ꯫ ꯖꯣꯂꯤꯅ ꯀꯔꯤ ꯄꯥꯎꯈꯨꯝ ꯄꯤ, ꯃꯥ ꯉꯥꯏꯗꯨꯅ ꯂꯩ꯫ "ꯑꯩ ꯈꯔ ꯂꯩꯔ ꯂꯥꯛꯀꯦ꯫ ꯌꯥꯝ ꯇꯛꯁꯜꯂꯛꯀꯅꯨ꯫ ꯃꯤꯁꯅꯥ ꯃꯊꯟꯇ ꯊꯅꯝꯕꯁꯨ ꯅꯨꯡꯉꯥꯏꯇꯦ꯫ ꯀꯥ ꯁꯦꯡꯗꯣꯛꯑꯝꯃꯨ꯫ ꯆꯠꯂꯣ ꯌꯥꯔꯦ꯫" ꯄꯤꯕꯥ ꯅꯣꯛꯐꯦꯠ ꯇꯧꯔꯛꯏ꯫ ꯃꯤꯁꯅꯥꯗꯤ ꯉꯛꯈ꯭ꯔꯦ ꯖꯣꯂꯤꯒꯤ ꯄꯥꯎꯈꯨꯝꯗꯨꯗ꯫ ꯗꯦꯕꯦꯟ ꯑꯃꯗꯤ ꯔꯤꯇꯥꯁꯨ ꯍꯔꯥꯎꯔꯗꯨꯅ ꯅꯣꯛꯐꯦꯠ ꯇꯧꯖꯩ꯫ "ꯐꯔꯦ ꯐꯔꯦ, ꯏꯆꯥꯅ ꯑꯗꯨꯝꯅ ꯍꯥꯏꯔꯗꯤ ꯅꯃꯥꯗ ꯀꯥ ꯂꯣꯏꯁꯤꯟꯍꯜꯂꯝꯒꯦ" ꯍꯥꯏꯔꯒ ꯃꯤꯁꯅꯥꯗ ꯑꯃꯨꯛ ꯑꯣꯟꯁꯤꯜꯂꯛꯏ꯫ "ꯃꯤꯁꯅꯥ꯫" "ꯕꯕꯥ꯫" "ꯂꯩꯔꯣ, ꯂꯩꯔꯣ, ꯅꯣꯡ ꯅꯤꯅꯤꯁꯤꯗꯤ ꯐꯖꯅ ꯂꯩꯔꯣ꯫ ꯑꯗꯨꯒꯅꯦ, ꯏꯄꯥ ꯂꯧꯕ ꯂꯥꯛꯀꯦ꯫ ꯅꯪꯁꯨ ꯆꯠꯊꯣꯛ ꯆꯠꯁꯤꯟ ꯅꯨꯡꯉꯥꯏꯇ꯭ꯔꯗꯤ ꯏꯄꯥꯒꯤꯗ ꯂꯩꯁꯦ꯫ ꯅꯪ ꯃꯔꯨꯞꯀ ꯄꯨꯟꯅ ꯂꯩ꯫ ꯌꯨꯝꯗ ꯐꯖꯅ ꯍꯥꯏꯈꯣ꯫" "ꯍꯣꯏ ꯕꯕꯥ, ꯌꯦꯡꯒꯦ꯫" "ꯐꯔꯦ ꯐꯔꯦ, ꯀꯩꯁꯨ ꯇꯧꯗ꯭ꯔꯕꯅꯤꯅ꯫ ꯑꯗꯣ ꯕꯕꯥ ꯂꯥꯛꯏꯉꯩꯁꯤꯗ ꯊꯤꯜꯂꯝꯃꯒꯦꯗꯅ꯫" ꯖꯣꯂꯤ ꯌꯥꯅꯤ ꯊꯤꯟꯕꯤꯅꯨ ꯍꯥꯏꯒꯦ ꯇꯧꯕꯅꯤ, ꯑꯗꯨꯕꯨ ꯖꯣꯂꯤꯒꯤ ꯏꯍꯨꯜ ꯈꯪꯕ ꯅꯨꯄꯥꯗꯣ ꯗꯦꯕꯦꯟꯒꯤ ꯃꯅꯥꯛ ꯈꯖꯤꯛ ꯆꯪꯁꯤꯜꯂꯛꯑꯒ, "ꯄꯥꯕꯨꯡ, ꯑꯩꯈꯣꯏ ꯑꯗꯨꯝ ꯊꯤꯜꯂꯒꯦ꯫ ꯅꯨꯃꯤꯠꯁꯨ ꯇꯥꯔꯛꯇꯧꯔꯦ꯫ ꯌꯨꯝꯗ ꯀꯅꯥꯝꯇꯁꯨ ꯂꯩꯇ, ꯂꯥꯏ ꯁꯦꯕꯥ ꯇꯧꯕ ꯃꯇꯝꯁꯨ ꯌꯧꯔꯦ꯫ ꯀꯩꯁꯨ ꯈꯟꯕꯤꯔꯅꯨꯗ, ꯏꯃꯥꯒ ꯄꯥꯕꯨꯡꯒ ꯅꯤꯡꯊꯤꯅ ꯍꯟꯕꯤꯔꯣ꯫" ꯄꯤꯕꯥꯅ ꯑꯗꯨꯝꯅ ꯍꯥꯏꯔꯛꯄꯗꯨꯗ ꯖꯣꯂꯤ, ꯃꯤꯁꯅꯥ, ꯔꯣꯕꯔꯠ, ꯃꯃꯥ ꯃꯄꯥꯁꯤꯡꯗꯣ ꯂꯣꯏꯅ ꯌꯦꯡꯂꯛꯏ꯫ ꯔꯣꯕꯔꯠꯁꯨ ꯃꯇꯦꯡ ꯄꯥꯡꯁꯤꯜꯂꯛꯏ꯫ "ꯌꯥꯅꯤ ꯄꯥꯕꯨꯡ, ꯑꯩꯈꯣꯏ ꯑꯗꯨꯝ ꯊꯤꯜꯂꯒꯦ꯫ ꯄꯥꯕꯨꯡ ꯍꯣꯏ ꯍꯟꯅꯕ ꯇꯧꯕꯤꯔꯣ꯫" "ꯍꯣꯏ, ꯍꯣꯏ, ꯑꯗꯨꯗꯤ ꯏꯄꯥ ꯍꯣꯏ ꯑꯃꯨꯛ ꯊꯣꯛꯅꯕ ꯇꯧꯔꯒꯦ꯫ ꯉꯁꯤ ꯏꯆꯥꯁꯤꯡꯅ ꯑꯁꯨꯝꯅ ꯃꯇꯦꯡ ꯄꯥꯡꯕꯤꯕꯁꯦ ꯏꯄꯥ ꯌꯥꯝ ꯅꯨꯡꯉꯥꯏ꯫ ꯏꯆꯥꯁꯤꯡ ꯂꯩꯔꯝꯗ꯭ꯔꯕꯗꯤ ꯑꯩꯒꯤ ꯏꯆꯥꯒꯤ ꯄꯨꯟꯁꯤ ꯀꯩ ꯑꯣꯏꯔꯝꯒꯅꯤ? ꯏꯄꯥꯁꯨ ꯇꯧꯐꯝ ꯈꯪꯈꯤꯗꯕꯅꯤꯅꯦ꯫ ꯄꯨꯂꯤꯁꯇꯁꯨ ꯄꯥꯎ ꯍꯥꯏꯕ ꯌꯥꯔꯣꯏ ꯍꯥꯏꯅ ꯐꯥꯎ ꯇꯧꯔꯛꯄꯗꯨꯅ꯫ ꯑꯗꯨꯕꯨ ꯅꯨꯡꯉꯥꯏꯔꯦ, ꯏꯄꯥ ꯅꯨꯡꯉꯥꯏꯔꯦ꯫ ꯏꯆꯥꯁꯤꯡꯅ ꯊꯋꯥꯏ ꯌꯥꯎꯅ ꯍꯣꯠꯅꯕꯤꯕꯁꯦ ꯏꯆꯥꯁꯤꯡꯒꯤ ꯂꯃꯟ ꯇꯣꯟꯁꯤꯜꯂꯕꯅꯤ꯫" "ꯄꯥꯕꯨꯡ, ꯑꯗꯨꯝꯅ ꯍꯥꯏꯕꯤꯒꯅꯨ꯫ ꯅꯆꯥ ꯅꯨꯡꯉꯥꯏꯇꯦ꯫ ꯁꯤꯗꯤ ꯅꯆꯥꯁꯤꯡꯒꯤ ꯇꯧꯐꯝ ꯊꯣꯛꯄꯅꯤ꯫ ꯑꯃꯔꯣꯝꯗꯁꯨ ꯃꯤꯑꯣꯏꯕ ꯑꯃꯅ ꯃꯤꯑꯣꯏꯕ ꯑꯃꯒꯤ ꯃꯇꯦꯡ ꯄꯥꯡꯅꯕꯅꯤ꯫" ꯍꯥꯏꯔꯒ ꯔꯤꯇꯥꯗ ꯑꯃꯨꯛ ꯌꯦꯡꯂꯛꯏ꯫ "ꯑꯗꯨꯕꯨ ꯊꯧꯗꯣꯛꯁꯤ ꯏꯃꯥ ꯂꯥꯛꯇꯨꯅ ꯍꯥꯏꯔꯝꯗ꯭ꯔꯕꯗꯤ ꯑꯩꯁꯨ ꯀꯩꯝꯇ ꯈꯪꯉꯝꯃꯣꯏ꯫ ꯏꯃꯥꯅ ꯑꯩꯒꯤ ꯅꯥꯛꯇ ꯂꯥꯛꯑꯒ ꯍꯥꯏꯕꯤꯔꯛꯄꯒꯤ ꯉꯁꯤ ꯏꯆꯟꯕꯨ ꯁꯤꯗ ꯄꯨꯔꯛꯄ ꯉꯝꯖꯕꯅꯤ꯫" ꯋꯥꯗꯨ ꯇꯥꯕꯗ ꯖꯣꯂꯤ ꯔꯤꯇꯥꯗ ꯉꯛꯅ ꯌꯦꯡꯂꯛꯏ꯫ ꯔꯤꯇꯥ ꯖꯣꯂꯤꯗ ꯌꯦꯡꯂꯝꯂꯒ ꯄꯤꯕꯥꯒꯤ ꯅꯥꯛꯇ ꯆꯪꯁꯤꯜꯂꯛꯇꯨꯅ ꯀꯞꯂꯤ ꯀꯞꯂꯤ ꯃꯈꯨꯠ ꯂꯣꯟꯅꯗꯨꯅ ꯍꯥꯏꯔꯛꯏ꯫ "ꯉꯁꯤ ꯏꯆꯥꯅ ꯍꯣꯠꯅꯕꯤꯕꯗꯒꯤ ꯑꯩꯒꯤ ꯏꯆꯥꯁꯤꯅ ꯍꯦꯟꯅ ꯈꯨꯗꯣꯡꯊꯤꯕ ꯑꯣꯏꯗꯕꯅꯤ꯫ ꯏꯃꯥꯅ ꯏꯆꯥꯕꯨꯅꯦ ꯍꯥꯏꯅꯤꯡꯉꯥꯏ ꯂꯩꯇꯅ ꯊꯥꯒꯠꯂꯤ꯫ ꯑꯗꯨꯕꯨ ꯅꯪ ꯏꯃꯥꯒ ꯄꯥꯕꯨꯡꯒꯗ ꯋꯥꯔꯧꯒꯅꯨꯀꯣ꯫ ꯏꯃꯥꯅ ꯊꯃꯣꯏ ꯁꯦꯡꯅ ꯍꯥꯏꯖꯔꯤ꯫ ꯍꯧꯈꯤꯕ ꯄꯨꯝꯕ ꯀꯥꯎꯊꯣꯛꯂꯒ ꯍꯧꯖꯤꯛꯇꯤ ꯅꯪꯕꯨ ꯑꯔꯥꯟꯕ ꯃꯤꯠꯌꯦꯡ ꯌꯦꯡꯕ ꯉꯝꯗꯦ꯫ ꯏꯆꯥꯅꯤ ꯈꯜꯂꯕꯅꯤ꯫" ꯄꯤꯕꯥ ꯅꯣꯛꯐꯦꯠ ꯇꯧꯔꯛꯏ, ꯔꯤꯇꯥꯒꯤ ꯈꯨꯠꯇꯨ ꯄꯥꯏꯁꯤꯜꯂꯛꯏ, ꯑꯗꯨꯒ ꯅꯨꯡꯁꯤꯕ ꯋꯥꯍꯩꯅ, "ꯑꯗꯨꯝꯅ ꯍꯥꯏꯒꯅꯨꯗ ꯏꯃꯥ, ꯍꯧꯖꯤꯛ ꯑꯗꯨꯝꯅ ꯍꯥꯏꯕꯒꯤ ꯃꯇꯝ ꯅꯠꯇꯦ꯫ ꯅꯆꯥꯅ ꯏꯃꯥꯍꯣꯏꯗ ꯀꯩꯁꯨ ꯈꯟꯕ ꯂꯩꯇꯦ꯫ ꯃꯇꯝꯗꯨꯗ ꯏꯃꯥ ꯄꯥꯕꯨꯡ ꯑꯃꯗꯤ ꯏꯆꯟꯅ ꯍꯥꯏꯈꯤꯕ ꯋꯥꯍꯩꯁꯤꯡꯗꯨꯅ ꯉꯁꯤꯗꯤ ꯅꯆꯥꯒꯤ ꯊꯧꯅꯥ ꯑꯣꯏꯗꯨꯅ ꯑꯩꯒꯤ ꯄꯨꯟꯁꯤꯒꯤ ꯑꯆꯨꯝꯕ ꯈꯣꯡꯊꯥꯡꯁꯤꯗ ꯆꯠꯇꯨꯅ ꯐꯤꯕꯝꯁꯤ ꯌꯧꯕ ꯉꯝꯖꯔꯤꯅꯤ꯫ ꯏꯃꯥ, ꯑꯩꯒꯤ ꯄꯨꯟꯁꯤꯒꯤ ꯌꯦꯡꯂꯒ ꯅꯆꯥꯅ ꯏꯃꯥꯍꯣꯏꯕꯨ ꯍꯥꯏꯅꯤꯡꯉꯥꯏ ꯂꯩꯇꯅ ꯊꯥꯒꯠꯆꯔꯤ꯫" "ꯐꯔꯦꯁꯦ, ꯐꯔꯦꯁꯦ, ꯈꯟꯖꯤꯜꯂꯅꯨ꯫ ꯊꯦꯡꯉꯤ, ꯑꯩꯈꯣꯏꯁꯨ ꯊꯣꯛꯈꯤꯅꯕ ꯇꯧꯔꯒꯦ꯫ ꯅꯈꯣꯏꯅꯤ ꯁꯨꯔꯕꯅꯤꯅ ꯏꯕꯦꯝꯃ ꯑꯅꯤꯁꯦ ꯐꯖꯅ ꯊꯤꯟꯕꯤꯔꯝꯃꯨ꯫" ꯍꯥꯏꯔꯝꯂꯒ ꯗꯦꯕꯦꯟꯒ ꯔꯤꯇꯥꯒꯁꯨ ꯊꯣꯛꯈ꯭ꯔꯦ꯫ ꯔꯣꯕꯔꯠ ꯄꯤꯕꯥꯗ ꯌꯦꯡꯗꯨꯅ, "ꯏꯃꯥꯍꯣꯏꯗꯁꯨ ꯀꯩꯝ ꯍꯥꯏꯗꯦ, ꯆꯠꯅꯕ ꯇꯧꯔꯁꯤ꯫ ꯍꯌꯦꯡꯁꯨ ꯇꯧꯗꯣꯏꯗꯣ ꯊꯕꯛ ꯌꯥꯝꯃꯤꯅꯦ ꯅꯪꯕꯣ꯫" ꯄꯤꯕꯥ ꯉꯁꯥꯏ ꯃꯈꯩ ꯀꯥꯎꯔꯨꯕꯅꯤ꯫ ꯍꯌꯦꯡꯁꯤ ꯒꯣꯕꯤꯟꯗꯖꯤꯗ ꯃꯃꯥꯒꯤ ꯆꯍꯤꯒꯤ ꯗꯤꯟ ꯇꯥꯕꯒꯤ ꯆꯥꯛꯂꯦꯟ ꯑꯃ ꯀꯠꯅꯕ ꯁꯤꯟꯕꯗꯨ ꯅꯤꯡꯁꯤꯡꯂꯛꯏ꯫ ꯅꯥꯎꯕꯍꯣꯏꯁꯨ ꯍꯥꯏꯈꯤꯕꯅꯤ꯫ "ꯆꯠꯂꯁꯤ꯫" ꯔꯣꯕꯔꯠꯅ, "ꯑꯕꯦ, ꯆꯠꯅꯕ ꯇꯧꯁꯤ꯫ ꯖꯣꯂꯤꯗꯣ ꯍꯥꯏꯐꯦꯠ ꯆꯪꯕꯤꯔꯣ, ꯕꯦꯒꯇꯣ ꯑꯩ ꯄꯥꯏꯕꯤꯔꯒꯦ꯫" ꯄꯤꯕꯥ ꯃꯤꯁꯅꯥꯅ ꯖꯣꯂꯤ ꯁꯝꯕꯤꯔꯛꯄꯗꯨꯗ, "ꯌꯥꯔꯗ꯭ꯔꯣ?" ꯔꯣꯕꯔꯠꯅ, "ꯊꯥꯡꯒꯦ ꯊꯥꯡꯕꯤꯔꯣ, ꯀꯩꯅꯣ ꯈꯪꯗꯦ, ꯌꯥꯗꯅ ꯆꯠꯂꯤꯁꯤꯗ꯫" ꯄꯤꯕꯥꯗꯣ ꯃꯤꯁꯅꯥꯒꯤ ꯃꯥꯡꯗ ꯈꯖꯤꯛ ꯏꯀꯥꯏꯔꯦ꯫ ꯔꯣꯕꯔꯠꯇ ꯁꯨꯛꯂꯒ ꯄꯩꯅ ꯌꯦꯡꯂꯛꯏ꯫ ꯃꯤꯁꯅꯥ ꯖꯣꯂꯤ ꯑꯅꯤꯗꯨ ꯌꯦꯡꯅꯔꯒ ꯅꯣꯛꯃꯤꯟꯅꯔꯛꯏ꯫